ꯃꯌꯥꯝꯕꯨ ꯔꯃꯨꯛ ꯇ꯭ꯌꯨꯕꯀꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯃꯌꯥꯝꯒꯤꯗꯃꯛ ꯄꯨꯖꯔꯛꯂꯤꯕ ꯐꯨꯡꯒꯥ ꯋꯥꯔꯤ ꯑꯁꯤꯒꯤ ꯃꯃꯤꯡꯗꯤ ꯍꯨꯔꯥꯟꯕꯁꯨ ꯌꯨꯝꯕꯨꯒꯤ꯫ ꯂꯧꯕꯤꯔꯁꯤ ꯍꯨꯔꯥꯟꯕꯁꯨ ꯌꯨꯝꯕꯨꯒꯤ꯫ ꯊꯥꯏꯅ ꯃꯃꯥꯡꯉꯩꯗ ꯌꯥꯝꯅ ꯀꯤꯒꯟꯕ ꯖꯃꯤꯟꯗꯥꯔ ꯑꯃ ꯂꯩꯔꯝꯃꯤ꯫ ꯌꯥꯝꯅ ꯆꯥꯎꯔꯕ ꯌꯨꯝ ꯑꯗꯨꯗ ꯃꯆꯥ ꯄꯤꯁꯛ ꯑꯅꯤꯒ ꯃꯥꯒꯤ ꯅꯨꯄꯤꯒ ꯃꯈꯣꯏ ꯃꯔꯤꯇ ꯂꯩꯖꯩ꯫ ꯂꯨꯄꯥ ꯄꯩꯁꯥ ꯁꯅꯥꯅꯆꯤꯡꯕ ꯃꯔꯥꯡ ꯀꯥꯏꯅ ꯂꯩꯔꯕꯁꯨ ꯂꯩꯀꯥꯏ ꯈꯪꯍꯟꯅꯤꯡꯗꯕꯗꯒꯤ ꯅꯨꯄꯤ ꯑꯉꯥꯡꯁꯤꯡꯕꯨ ꯁꯅꯥ ꯂꯤꯛꯀꯣꯟ ꯑꯃꯠꯇ ꯁꯤꯍꯟꯗꯦ, ꯃꯃꯜ ꯌꯥꯝꯕ ꯐꯤꯔꯣꯜ ꯊꯣꯟꯕꯤꯗꯦ꯫ ꯃꯍꯥꯛꯅ ꯂꯩꯇ ꯂꯥꯏꯔ ꯃꯥꯟꯅꯕ ꯍꯣꯠꯅꯕꯗ ꯏꯪꯈꯣꯜꯒꯤ ꯑꯦꯟꯁꯥꯡ ꯅꯥꯄꯤ ꯌꯣꯟꯕ ꯀꯩꯊꯦꯜꯗ ꯇꯣꯏꯅ ꯆꯠꯂꯤ꯫ ꯖꯃꯤꯟꯗꯥꯔ ꯑꯗꯨꯒꯤ ꯂꯩꯔꯤꯕ ꯂꯨꯄꯥ ꯄꯩꯁꯥꯁꯤꯡ ꯑꯗꯣ ꯍꯨꯔꯥꯟꯕ ꯑꯃꯅ ꯈꯪꯂꯛꯇꯨꯅ ꯅꯣꯡꯃ ꯁꯟꯙ꯭ꯌꯥꯒꯤ ꯙꯨꯞ ꯊꯥꯡꯃꯩ ꯊꯥꯅꯕ ꯃꯇꯝꯗ ꯖꯃꯤꯟꯗꯥꯔꯒꯤ ꯅꯨꯄꯤꯅ ꯇꯨꯂꯁꯤꯕꯣꯡ ꯇꯩꯔꯤꯉꯩꯗ ꯂꯣꯟꯅ ꯆꯪꯈꯤꯗꯨꯅ ꯀꯥꯡꯒꯗ ꯍꯤꯞꯇꯨꯅ ꯂꯩꯈꯤ꯫ ꯖꯃꯤꯟꯗꯥꯔꯁꯨ ꯀꯩꯊꯦꯜꯗ ꯄꯣꯠ ꯆꯩ ꯌꯣꯜꯂꯨꯕ ꯂꯣꯏꯔꯗꯨꯅ ꯃꯌꯨꯝꯗ ꯍꯜꯂꯛꯂꯦ꯫ ꯉꯥ ꯆꯥꯛ ꯈꯔ ꯂꯩꯔꯛꯄꯗꯣ ꯍꯥꯎꯅ ꯊꯣꯡꯉꯨ ꯍꯥꯏꯔꯒ ꯃꯥꯒꯤ ꯅꯨꯄꯤꯗ ꯄꯤꯁꯤꯜꯂꯦ꯫ ꯅꯨꯄꯤ ꯑꯗꯨꯅ ꯊꯣꯡ ꯊꯥꯛꯄ ꯂꯣꯏꯔꯗꯨꯅ ꯃꯈꯣꯏ ꯄꯨꯟꯅ ꯆꯥꯃꯤꯟꯅꯔꯦ꯫ ꯑꯉꯥꯡ ꯄꯤꯁꯛ ꯑꯅꯤꯕꯨ ꯑꯃꯃꯝ ꯄꯝꯈꯠꯇꯨꯅ ꯃꯇꯩ ꯃꯅꯥꯎ ꯑꯅꯤꯗꯣ ꯃꯥꯒꯤ ꯃꯥꯒꯤ ꯇꯨꯝꯐꯝꯗ ꯆꯪꯅꯈꯤꯔꯝꯃꯤ꯫ ꯖꯃꯤꯟꯗꯥꯔ ꯑꯗꯣ ꯃꯥꯅ ꯂꯩꯔꯤꯕ ꯂꯟ ꯊꯨꯝ ꯃꯌꯥꯝꯗꯣ ꯃꯤꯅ ꯈꯪꯂꯝꯒꯗ꯭ꯔꯥ ꯈꯟꯕꯗ ꯑꯍꯤꯡ ꯇꯨꯝꯕ ꯌꯥꯔꯝꯗꯦ꯫ ꯃꯆꯥ ꯄꯤꯁꯛ ꯑꯗꯨꯗꯤ ꯅꯨꯡꯉꯥꯏꯅ ꯇꯨꯝꯊꯈꯤꯔꯝꯃꯤ꯫ ꯖꯃꯤꯟꯗꯥꯔꯅ ꯇꯨꯝꯕ ꯌꯥꯗꯗꯨꯅ ꯌꯥꯎꯋꯜꯂꯛꯄꯗ ꯅꯨꯄꯤ ꯑꯗꯨꯒꯤ ꯀꯥꯡꯈ ꯃꯈꯥꯗ ꯂꯨꯝꯗꯨꯅ ꯂꯩꯔꯤꯕ ꯍꯨꯔꯥꯟꯕꯗꯨꯕꯨ ꯎꯔꯝꯃꯤ꯫ ꯍꯨꯔꯥꯟꯕ ꯆꯪꯂꯦ ꯈꯪꯂꯕꯗ ꯖꯃꯤꯟꯗꯥꯔ ꯀꯤꯈꯤꯕꯅ ꯃꯁꯥꯗꯨ ꯊꯛ ꯊꯛ ꯅꯤꯛꯈ꯭ꯔꯦ꯫ ꯃꯍꯥꯛꯅ ꯀꯔꯤ ꯎꯄꯥꯏ ꯇꯧꯁꯤꯒꯦ ꯍꯥꯏꯅ ꯑꯁꯨꯝ ꯈꯜꯂꯛꯄꯗ ꯂꯧꯁꯤꯡ ꯑꯃ ꯂꯥꯛꯇꯨꯅ ꯃꯅꯥꯛꯇ ꯍꯤꯞꯂꯤꯕ ꯅꯤꯡꯉꯥꯏ ꯀꯜꯂꯕ ꯃꯆꯥꯅꯨꯄꯥꯗꯨꯕꯨ ꯈꯨꯖꯤꯟꯅ ꯁꯤꯛꯇꯨꯅ ꯍꯧꯗꯣꯛꯂꯝꯃꯤ꯫ ꯑꯉꯥꯡ ꯑꯗꯨ ꯅꯥꯃꯟꯈꯤꯗꯨꯅ ꯃꯤꯀꯞ ꯊꯣꯛꯂꯛꯂꯦ꯫ ꯃꯍꯧꯁꯥꯗꯒꯤ ꯀꯞꯀꯟꯕ ꯑꯉꯥꯡ ꯑꯣꯏꯕꯅ ꯃꯄꯥꯒꯤ ꯃꯅꯥꯛꯇ ꯐꯝꯂꯒ ꯈꯣꯟꯖꯦꯜ ꯍꯧꯅ ꯀꯞꯄ ꯍꯧꯔꯛꯂꯦ꯫ ꯑꯉꯥꯡ ꯀꯞꯂꯤꯕꯗꯨ ꯇꯥꯕꯗ ꯅꯨꯄꯤ ꯑꯗꯨꯁꯨ ꯇꯨꯝꯕ ꯀꯥꯏꯗꯨꯅ ꯑꯉꯥꯡ ꯑꯗꯨ ꯀꯔꯤꯒꯤ ꯀꯞꯂꯤꯕꯅꯣ ꯍꯥꯏꯅ ꯃꯥꯒꯤ ꯅꯨꯄꯥꯗ ꯍꯪꯂꯝꯃꯤ꯫ ꯖꯃꯤꯟꯗꯥꯔꯅ ꯑꯉꯥꯡ ꯑꯁꯤ ꯃꯈꯣꯡ ꯍꯥꯝꯅꯤꯡꯏ ꯍꯥꯏ, ꯅꯪ ꯈꯔ ꯄꯨꯊꯣꯛꯄꯤꯈꯣ꯫ ꯅꯨꯄꯤ ꯑꯗꯨꯅ ꯑꯉꯥꯡ ꯄꯤꯁꯛ ꯑꯁꯤꯁꯨ ꯊꯥꯗꯣꯛꯄ ꯌꯥꯗ꯭ꯔꯦ, ꯅꯍꯥꯛ ꯑꯃꯨꯛꯇ ꯊꯣꯛꯄꯤꯔꯨꯔꯣ꯫ ꯖꯃꯤꯟꯗꯥꯔꯅ ꯃꯥꯒꯤ ꯅꯨꯄꯤꯗ ꯁꯥꯎꯁꯤꯟꯅꯔꯒ ꯊꯣꯡꯁꯤ ꯍꯥꯟꯅ ꯍꯥꯡꯗꯣꯛꯎ꯫ ꯖꯃꯤꯟꯗꯥꯔꯒꯤ ꯅꯨꯄꯤ ꯑꯗꯣ ꯃꯄꯨꯔꯣꯏꯕꯅ ꯍꯥꯏꯔꯛꯂꯤꯕ ꯋꯥ ꯑꯗꯣ ꯚꯥꯞ ꯇꯥꯈ꯭ꯔꯦ꯫ ꯊꯤꯟꯊꯕ ꯇꯧꯗꯅ ꯍꯧꯒꯠꯇꯨꯅ ꯊꯣꯡ ꯑꯗꯣ ꯂꯥꯎꯅ ꯍꯥꯡꯗꯣꯛꯂꯛꯂꯝꯃꯤ꯫ ꯃꯈꯣꯏꯅ ꯉꯥꯡꯅꯔꯤꯕꯗꯨ ꯇꯥꯕꯗ ꯀꯥꯡꯈ ꯃꯈꯥꯗ ꯂꯩꯔꯤꯕ ꯍꯨꯔꯥꯟꯕꯅ ꯀꯤꯗꯨꯅ ꯍꯨꯃꯥꯡ ꯑꯄꯤꯛꯄꯤ ꯀꯥꯕꯗꯣ ꯅꯨꯄꯤꯗꯨꯅ ꯊꯣꯡ ꯍꯦꯛ ꯍꯥꯡꯗꯣꯛꯄꯗ ꯍꯤꯡꯂꯦ ꯃꯇꯥꯒꯨꯝ ꯆꯦꯟꯊꯣꯛꯈꯤꯗꯨꯅ ꯑꯃꯝꯕꯗꯨꯗ ꯃꯐꯝ ꯃꯔꯥꯡ ꯈꯪꯗꯅ ꯆꯦꯟꯈꯤꯔꯝꯃꯤ꯫ ꯍꯨꯔꯥꯟꯕꯅ ꯆꯦꯟꯈ꯭ꯔꯕꯗ ꯀꯤꯒꯟꯈ꯭ꯔꯕ ꯖꯃꯤꯟꯗꯥꯔꯅ ꯍꯧꯖꯤꯛꯇꯤ ꯋꯥꯏ ꯁꯪꯉꯦꯗ ꯍꯥꯏꯔꯒ ꯍꯧꯒꯠꯇꯨꯅ ꯊꯣꯡ ꯂꯣꯟꯁꯤꯟꯈ꯭ꯔꯦ꯫ ꯅꯨꯄꯤ ꯑꯗꯨꯅ ꯃꯄꯨꯔꯣꯏꯕꯗ ꯆꯥꯗ ꯊꯛꯇꯅ ꯊꯝꯖꯕ ꯁꯅꯥ ꯂꯨꯄꯥ ꯑꯁꯨꯛ ꯌꯥꯝꯕꯁꯤ ꯑꯍꯤꯡ ꯑꯃꯗ ꯃꯥꯡꯂꯝꯒꯅꯤꯗꯣ ꯍꯥꯏꯅ ꯋꯥꯔꯤ ꯋꯥꯇꯥꯏ ꯁꯥꯟꯅꯗꯨꯅ ꯍꯨꯔꯥꯟꯕꯗꯨ ꯑꯃꯨꯛ ꯂꯥꯛꯀꯗ꯭ꯔꯥ ꯈꯟꯕꯗꯒꯤ ꯃꯇꯩ ꯃꯅꯥꯎꯅ ꯇꯨꯝꯗꯅ ꯅꯣꯡ ꯉꯥꯟꯕ ꯉꯥꯏꯈꯤꯔꯝꯃꯤ꯫ ꯃꯊꯪꯒꯤ ꯅꯨꯃꯤꯠꯇ ꯖꯃꯤꯟꯗꯥꯔꯒꯤ ꯄꯨꯛꯅꯤꯡꯗ ꯑꯅꯧꯕ ꯃꯉꯥꯜ ꯑꯃ ꯂꯥꯛꯈꯤ꯫ ꯃꯍꯥꯛꯅ ꯁꯅꯥ ꯂꯨꯄꯥ ꯃꯌꯥꯝ ꯑꯃꯒꯤ ꯃꯄꯨ ꯑꯣꯏꯗꯨꯅꯁꯨ ꯅꯨꯄꯤ ꯑꯉꯥꯡꯁꯤꯡꯕꯨ ꯃꯅꯤꯡ ꯊꯨꯡꯅꯕ ꯁꯦꯠꯍꯟ ꯆꯥꯍꯟꯗꯕ ꯑꯃꯗꯤ ꯃꯇꯝ ꯄꯨꯝꯅꯃꯛꯇ ꯃꯤꯅꯥꯏꯒꯨꯝꯅ ꯊꯕꯛ ꯁꯨꯕꯒꯤ ꯋꯥꯈꯜ ꯊꯥꯗꯣꯛꯈꯤ꯫ ꯁꯤꯖꯤꯟꯅꯗꯕ ꯄꯣꯠ ꯊꯝꯂꯨꯕꯒꯤ ꯃꯃꯜ ꯂꯩꯇꯦ ꯈꯟꯕꯗꯒꯤ ꯑꯀꯤꯕ ꯋꯥꯈꯜ ꯊꯥꯗꯣꯛꯇꯨꯅ ꯄꯩꯗꯨꯅ ꯂꯩꯔꯝꯕ ꯂꯟꯁꯤꯡ ꯄꯨꯊꯣꯛꯇꯨꯅ ꯂꯩꯀꯥꯏꯗꯨꯗ ꯅꯤꯡꯊꯧꯒꯨꯝꯅ ꯄꯥꯟꯈꯤꯔꯝꯃꯤ꯫ ꯃꯌꯥꯝꯅ ꯅꯨꯡꯁꯤꯕꯤꯗꯨꯅ ꯋꯥꯔꯤ ꯑꯁꯤꯕꯨ ꯂꯥꯏꯛ ꯇꯧꯕꯤꯔꯝꯃꯨ꯫ ꯑꯅꯧ ꯑꯅꯧꯕ ꯅꯨꯡꯉꯥꯏꯔꯕ ꯐꯨꯡꯒꯥ ꯋꯥꯔꯤ ꯀꯌꯥ ꯂꯦꯞꯇꯅ ꯑꯃꯨꯛ ꯄꯨꯖꯔꯛꯈꯤꯒꯦ꯫ ꯉꯁꯤꯒꯤ ꯑꯣꯏꯅꯗꯤ ꯀꯥꯏꯅꯔꯁꯤ꯫